ꯍꯟꯗꯛ ꯊꯣꯛꯈꯤꯕ ꯏꯆꯥꯎ ꯑꯗꯨꯅ ꯃꯔꯝ ꯑꯣꯏꯔꯒ ꯐꯨꯟꯖꯤꯜꯂꯒ ꯂꯩꯔꯤꯕ ꯋꯥꯡꯈꯩ ꯃꯥꯏꯀꯩꯒꯤ ꯏꯔꯝ ꯅꯂꯥꯁꯤꯡ ꯋꯥꯡꯈꯩ ꯀꯩꯊꯦꯜ ꯑꯁꯥꯡꯕꯤꯗ ꯂꯩꯕ ꯅꯍꯥꯔꯣꯜ ꯁꯤꯟꯊꯥ ꯀꯥꯡꯂꯨꯞ, NSKꯅ ꯉꯁꯤꯗꯒꯤ ꯁꯦꯡꯗꯣꯛꯄꯒꯤ ꯊꯕꯛ ꯆꯠꯊꯕ ꯍꯧꯈ꯭ꯔꯦ꯫ ꯏꯔꯝ ꯅꯂꯥꯁꯤꯡ ꯁꯦꯡꯕ ꯍꯧꯈꯤꯕ ꯑꯁꯤꯒꯤ ꯃꯇꯥꯡꯗ NSKꯒꯤ ꯁꯦꯀ꯭ꯔꯦꯇꯔꯤ ꯃꯥꯏꯕꯝ ꯁꯦꯔꯖꯤꯠꯅ ꯍꯥꯏ, ꯏꯆꯥꯎꯒꯤ ꯃꯇꯨꯡꯗ ꯑꯣꯏꯍꯧꯔꯤꯕ ꯐꯤꯕꯝꯁꯤꯡ ꯑꯁꯤ ꯁꯦꯡꯗꯣꯛꯅꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯁꯨ ꯑꯣꯏꯔꯤꯕ ꯌꯥꯏꯁ꯭ꯀꯨꯜ ACꯒꯤ MLA Th ꯁꯇ꯭ꯌꯕ꯭ꯔꯇꯥꯒ ꯇꯥꯟꯅꯈꯤ꯫ ꯃꯗꯨꯒꯤ ꯃꯇꯨꯡ ꯁ꯭ꯄꯤꯀꯔꯅ ꯃꯊꯧ ꯇꯥꯕ ꯃꯦꯁꯤꯅꯔꯤꯁꯤꯡ ꯄꯨꯔꯛꯇꯨꯅ NSKꯅ ꯀꯣꯟꯕ ꯃꯐꯝꯗ ꯂꯩꯔꯤꯕ ꯏꯔꯝ ꯅꯂꯥꯁꯤꯡ ꯁꯦꯡꯗꯣꯛꯄ ꯍꯧꯕꯅꯤ꯫ ꯍꯟꯗꯛꯀꯤ ꯏꯆꯥꯎ ꯑꯗꯨꯗ ꯋꯥꯡꯈꯩ ꯃꯥꯏꯀꯩꯁꯨ ꯆꯥꯎꯅ ꯆꯩꯊꯦꯡ ꯐꯪꯈꯤ꯫ ꯏꯁꯤꯡ ꯍꯟꯊꯈ꯭ꯔꯕ ꯃꯇꯨꯡ ꯏꯔꯝ ꯅꯂꯥꯁꯤꯡ ꯐꯨꯟꯖꯤꯟꯕ ꯑꯃꯗꯤ ꯅꯝꯊꯤꯕ ꯃꯅꯝ ꯃꯍꯥ ꯀꯌꯥ ꯂꯥꯛꯄꯗꯒꯤ ꯃꯤꯌꯥꯝꯒꯤ ꯍꯛꯁꯦꯜꯗ ꯑꯀꯥꯏꯕ ꯊꯣꯔꯛꯄ ꯌꯥꯕ ꯃꯔꯝꯅ ꯏꯔꯝ ꯅꯂꯥ ꯁꯦꯡꯗꯣꯛꯄꯒꯤ ꯊꯕꯛ ꯑꯁꯤ ꯍꯧꯕꯅꯤ꯫ ꯃꯁꯤꯒ ꯏꯔꯣꯏꯅꯅ ꯂꯥꯏꯅꯥ ꯇꯤꯟꯅꯥ ꯀꯌꯥ ꯊꯣꯔꯛꯇꯅꯕ ꯑꯃꯗꯤ ꯃꯍꯤꯛ ꯃꯇꯥꯏꯁꯤꯡ ꯍꯥꯠꯅꯕ ꯍꯤꯗꯥꯛꯁꯨ ꯆꯥꯏꯊꯣꯛꯀꯅꯤ ꯍꯥꯏꯅ ꯁꯦꯔꯖꯤꯠꯅ ꯃꯈꯥ ꯇꯥꯈꯤ꯫ ꯍꯟꯗꯛ ꯏꯈꯪ ꯈꯪꯍꯧꯗꯅ ꯋꯥꯡꯈꯩ ꯃꯥꯏꯀꯩ ꯑꯁꯤꯗꯩꯁꯤꯗ ꯑꯉꯛꯄ ꯐꯪꯅ ꯑꯃꯨꯛꯇ ꯊꯣꯛꯈꯤꯗ꯭ꯔꯤꯕ ꯏꯁꯤꯡ ꯏꯆꯥꯎ ꯑꯃ ꯃꯥꯌꯣꯛꯅꯈꯤꯕ꯫ ꯍꯥꯏꯔꯤꯕ ꯏꯁꯤꯡ ꯏꯆꯥꯎ ꯑꯁꯤꯗꯒꯤ ꯈꯤꯇꯪꯗ ꯑꯣꯏꯔꯁꯨ ꯁꯥꯐꯅꯕꯒꯤꯗꯃꯛꯇ ꯅꯍꯥꯔꯣꯜ ꯁꯤꯟꯊꯥ ꯀꯥꯡꯂꯨꯞꯅ ꯍꯥꯏꯖꯔꯨꯔꯒ, ꯑꯣꯅꯔꯦꯕꯜ ꯁ꯭ꯄꯤꯀꯔ, ꯃꯤꯡ ꯑꯣꯏꯅ ꯄꯟꯖꯔꯕꯗ Th Satyabrata, MLA Yaiskul ACꯒꯤ ꯑꯩꯈꯣꯏ ꯇꯥꯃꯣ ꯑꯁꯤꯗ ꯍꯥꯏꯖꯔꯨꯕ ꯃꯇꯝꯗ ꯃꯍꯥꯛꯅ ꯃꯦꯆꯤꯟ ꯀꯌꯥ ꯊꯥꯕꯤꯔꯛꯇꯨꯅ ꯅꯍꯥꯔꯣꯜ ꯁꯤꯟꯊꯥ ꯀꯥꯡꯂꯨꯞꯅ ꯉꯁꯤ ꯄꯥꯡꯊꯣꯛꯆꯔꯤꯕ ꯏꯔꯝ ꯅꯂꯥ ꯁꯦꯡꯕꯒꯤ ꯊꯕꯛ ꯑꯁꯤ ꯄꯥꯡꯊꯣꯛꯆꯕꯅꯤ꯫ ꯍꯥꯏꯔꯤꯕ ꯏꯔꯝ ꯅꯂꯥ ꯑꯁꯤ ꯑꯩꯈꯣꯏ ꯆꯪꯕ ꯌꯥꯗꯕ ꯃꯐꯝꯁꯤꯡꯗꯨꯅ ꯂꯦꯕꯔ ꯆꯪꯉ ꯊꯥꯖꯤꯟꯕ, ꯑꯩꯈꯣꯏꯒꯤ ꯗ꯭ꯔꯦꯟꯁꯤꯗꯩꯁꯤꯗꯅ ꯑꯩꯈꯣꯏꯒꯤ JCBꯅ ꯀꯣꯠꯄ, ꯑꯃꯗꯤ ꯑꯅꯦꯝꯕ ꯗ꯭ꯔꯦꯟꯁꯤꯡꯁꯤꯅ ꯑꯃꯨꯛ ꯋꯥꯡꯈꯠꯍꯟꯕ, ꯗ꯭ꯔꯦꯟ ꯂꯩꯇꯕ ꯖꯒꯥꯗꯨꯅ ꯗ꯭ꯔꯦꯟ ꯆꯟꯁꯤꯟꯕ, ꯑꯁꯤꯒꯨꯝꯂꯕ ꯌꯥꯝ ꯆꯥꯎꯕ ꯑꯆꯧꯕ ꯄ꯭ꯔꯣꯒ꯭ꯔꯥꯝ ꯑꯃ ꯉꯁꯤꯗꯒꯤ ꯍꯧꯅ ꯄꯥꯏꯈꯠꯄ ꯍꯧꯖꯔꯦ꯫ ꯍꯥꯏꯔꯤꯕ ꯄ꯭ꯔꯣꯒ꯭ꯔꯥꯝ ꯑꯁꯤ ꯑꯩꯈꯣꯏꯒꯤ ꯃꯔꯨꯑꯣꯏꯅ ꯅꯍꯥꯔꯣꯜ ꯁꯤꯟꯊꯥ ꯀꯥꯡꯂꯨꯞꯅ ꯀꯣꯜꯂꯤꯕ ꯖꯒꯥ, ꯁꯝꯅ ꯍꯥꯏꯔꯕꯗ ꯋꯥꯡꯈꯩ ꯑꯟꯗ꯭ꯔꯣ ꯄꯥꯔꯀꯤꯡꯗꯒꯤꯅ ꯅꯤꯡꯊꯧꯀ꯭ꯋꯥꯟ ꯆꯪꯈꯤꯕ ꯂꯝꯕꯤ ꯑꯁꯤꯒꯤ ꯃꯈꯥ ꯊꯪꯕ ꯁꯔꯨꯛꯇꯒꯤꯅ ꯑꯥꯒꯤ ꯌꯣꯡꯂꯥ ꯂꯩꯔꯛꯀꯤ ꯅꯥꯀꯜ ꯑꯅꯤꯒꯤꯗ ꯍꯥꯏꯔꯤꯕ ꯗ꯭ꯔꯦꯟꯁꯤꯡ ꯑꯃꯗꯤ ꯃꯃꯥꯡꯂꯣꯝꯗ ꯍꯥꯏꯔꯒꯅ ꯑꯌꯥꯡꯄꯜꯂꯤ ꯌꯣꯛꯐꯥꯠꯅ ꯍꯥꯏꯔꯤꯕ ꯖꯒꯥ ꯑꯁꯤꯗꯩꯗ ꯏꯔꯝ ꯅꯂꯥ ꯐꯨꯜꯂꯤꯕ ꯈꯣꯠꯂꯤꯕ ꯍꯥꯏꯕ ꯃꯌꯥꯝꯁꯦ ꯐꯖꯅ ꯑꯃꯨꯛꯇꯪ ꯁꯦꯡꯗꯣꯛꯂꯒ ꯍꯥꯏꯔꯤꯕ ꯏꯁꯤꯡ ꯏꯆꯥꯎ ꯑꯁꯤꯗꯒꯤ ꯑꯃꯨꯛ ꯍꯟꯅ ꯏꯔꯩꯀꯥꯏ ꯏꯔꯝꯗꯝ ꯑꯁꯤꯗꯩꯗ ꯑꯋꯥꯕ ꯃꯥꯌꯣꯛꯅꯍꯜꯂꯔꯣꯏ ꯍꯥꯏꯕꯒꯤ ꯋꯥꯈꯜꯂꯣꯟꯒ ꯂꯣꯏꯅꯅ ꯉꯁꯤꯒꯤ ꯁꯣꯁꯤꯌꯦꯜ ꯁꯥꯔꯚꯤꯁ ꯑꯁꯤ ꯏꯔꯝ ꯅꯂꯥ ꯁꯦꯡꯕ ꯊꯕꯛ ꯑꯁꯤ ꯇꯧꯖꯕꯅꯤ꯫